ꯂꯥꯛꯀꯅꯤ꯫ ꯀꯔꯝꯕ ꯃꯇꯝꯗ? ꯍꯦꯛ ꯏꯗꯨꯜ ꯐꯤꯇꯔ ꯑꯁꯤ ꯂꯣꯏꯈꯤꯕ ꯃꯍꯥꯛꯅ ꯍꯥꯃꯦꯡ ꯑꯁꯤ ꯂꯩ꯫ ꯍꯥꯃꯦꯡ ꯑꯁꯤꯅ ꯑꯗꯨꯝ ꯃꯆꯥꯗꯧꯅ ꯌꯣꯛꯏ, ꯆꯠꯃꯤꯟꯅꯩ, ꯊꯥꯛꯃꯤꯟꯅꯩ, ꯄꯤꯖꯩ꯫ ꯑꯗꯨꯒ ꯃꯍꯥꯛꯅ ꯍꯗꯤꯁ ꯇꯥꯛꯄ ꯃꯇꯝꯗ ꯗꯥꯔꯨꯜ ꯍꯗꯤꯁ, ꯗꯥꯔꯨꯜ ꯎꯂꯨꯝ ꯗꯤꯌꯣꯕꯟꯗꯒꯤ ꯗꯥꯔꯨꯜ ꯍꯗꯤꯁ ꯇꯍꯇꯥꯅꯤ ꯑꯁꯤꯗ ꯍꯥꯃꯦꯡꯁꯤꯅ ꯃꯥꯡ ꯊꯥꯔꯒ ꯆꯠꯂꯤ꯫ ꯃꯍꯥꯛꯅ ꯗꯥꯔꯨꯜ ꯍꯗꯤꯁ ꯆꯪꯈ꯭ꯔꯦ꯫ ꯃꯥꯅ ꯃꯄꯥꯟꯗ ꯍꯥꯃꯦꯡ ꯑꯗꯨꯅ ꯉꯥꯏꯗꯨꯅ ꯂꯩ꯫ ꯃꯍꯥꯛꯅ ꯂꯣꯏꯔꯒ ꯑꯩꯈꯣꯏ ꯁꯦꯛ ꯆꯥꯕꯗꯨꯅ ꯂꯣꯏꯔꯦ ꯍꯥꯏꯔꯒ ꯊꯣꯛꯂꯛꯄ ꯃꯇꯝꯗ ꯍꯥꯃꯦꯡ ꯑꯗꯨꯅ ꯃꯥꯡ ꯊꯥꯔꯒ ꯂꯥꯛꯏ꯫ ꯁꯨꯃꯥꯏꯅ ꯂꯥꯛꯄ ꯑꯗꯨꯅ ꯉꯁꯤ ꯀꯨꯔꯕꯥꯅꯤꯒꯤ ꯃꯇꯝ ꯌꯧꯔꯛꯄ ꯃꯇꯝꯗ ꯃꯆꯥꯗꯧꯅ ꯌꯣꯛꯂꯕꯅꯤꯅ, ꯃꯆꯥꯗꯧꯅ ꯄꯤꯖꯔꯕꯅꯤꯅ ꯃꯃꯤꯠꯇꯒꯤ ꯃꯄꯤ ꯇꯥꯏ꯫ ꯑꯗꯨꯗꯤ ꯑꯩꯈꯣꯏꯅ ꯃꯤꯉꯣꯟꯗ ꯌꯣꯛꯍꯜꯂꯤꯕ, ꯂꯣꯏꯍꯜꯂꯒ ꯁꯦꯕꯥ ꯇꯧꯔꯤꯕꯁꯤꯗꯤ ꯑꯩꯉꯣꯟꯗ ꯃꯤꯅꯨꯡꯁꯤ ꯐꯥꯎꯔꯝꯒꯗ꯭ꯔꯥ, ꯅꯨꯡꯁꯤꯔꯝꯒꯗ꯭ꯔꯥ? ꯀꯨꯔꯥꯟꯒꯤ ꯃꯐꯝ ꯑꯃꯗꯁꯨ ꯍꯥꯏꯔꯤ꯫ ꯀꯔꯤ ꯍꯥꯏꯅ? "لن تنالوا البر حتى تنفقوا مما تحبون." ꯑꯜꯂꯥꯍ ꯇꯕꯥꯔꯛ ꯇꯥꯂꯥꯅ ꯈ꯭ꯋꯥꯏꯗꯒꯤ ꯄꯥꯝꯂꯤꯕꯁꯦ ꯀꯔꯝꯕꯅꯣ? ꯑꯩ ꯄꯣꯏꯟꯠꯇꯨꯗꯅꯦ ꯑꯩꯅ ꯍꯥꯏꯔꯤꯁꯦ, ꯑꯈꯔꯣꯝꯗ ꯆꯠꯂꯣꯏꯒꯦ꯫ "حتى تنفقوا مما تحبون." ꯑꯗꯨꯒꯨꯝꯕ ꯄꯣꯠꯁꯛ ꯑꯗꯣ ꯅꯪꯅ ꯈ꯭ꯋꯥꯏꯗꯒꯤ ꯅꯨꯡꯁꯤꯕ, ꯈ꯭ꯋꯥꯏꯗꯒꯤ ꯄꯥꯝꯕꯗꯣ ꯑꯜꯂꯥꯍꯒꯤ ꯂꯝꯕꯦꯟꯗ, ꯑꯜꯂꯥꯍꯒꯤ ꯔꯥꯍꯗ ꯄꯨꯊꯣꯛꯎ, ꯈꯔꯁ ꯇꯧꯋꯣ ꯍꯥꯏꯕꯅꯤ ꯕꯤꯔꯥꯗꯔꯥꯅꯤ ꯏꯁꯂꯥꯝ꯫ ꯑꯗꯣ ꯑꯩꯒꯤ ꯅꯐꯁ, ꯑꯩꯒꯤ ꯋꯥꯈꯜꯂꯣꯟ ꯑꯁꯤꯒꯤ ꯑꯄꯥꯝꯕꯗ ꯀꯨꯔꯕꯥꯅꯤ ꯇꯧꯏ꯫ ꯀꯨꯔꯕꯥꯅꯤ ꯇꯧꯕꯁꯤꯗ ꯀꯨꯔꯕꯥꯅꯤ ꯀꯔꯝ ꯀꯔꯝꯕ ꯃꯈꯜ ꯑꯣꯏꯒꯅꯤ? ꯑꯩꯅ ꯋꯥꯔꯤ ꯄꯣꯏꯟꯠ ꯈꯔ ꯊꯝꯈ꯭ꯔꯦ꯫ ꯀꯔꯝ ꯀꯔꯝꯕ ꯃꯈꯜ ꯑꯣꯏꯔꯣꯏ ꯍꯥꯏꯕꯗꯨ ꯂꯥꯛꯆꯒꯦ꯫ ꯈꯖꯤꯛꯇꯪ ꯑꯩꯅ ꯋꯥꯔꯤ ꯃꯇꯦꯛ ꯑꯃ ꯂꯤꯔꯤ꯫ ꯑꯗꯨꯛꯀꯤ ꯃꯇꯤꯛ ꯌꯥꯝꯅ ꯐꯕ, ꯑꯗꯨꯛꯀꯤ ꯃꯇꯤꯛ ꯌꯥꯝꯅ ꯅꯨꯡꯁꯤꯕ, ꯑꯗꯨꯕꯨ ꯀꯨꯔꯕꯥꯅꯤ ꯇꯧ ꯍꯥꯏꯕꯅꯤ꯫ ꯀꯨꯔꯕꯥꯅꯤ ꯑꯁꯤ ꯀꯔꯝ ꯀꯔꯝꯕ ꯃꯤꯑꯣꯏꯗ ꯋꯥꯖꯤꯕꯅꯤ ꯍꯥꯏꯕꯗꯨ ꯃꯁꯥꯖꯤꯗꯁꯤꯡꯗ ꯃꯁꯖꯤꯗ ꯏꯃꯥꯝꯁꯤꯡꯅ ꯖꯨꯃꯥ ꯈꯨꯗꯤꯡꯒꯤ, ꯑꯁꯔ ꯃꯇꯨꯡ ꯈꯨꯗꯤꯡꯒꯤ ꯍꯥꯏꯗꯨꯅ ꯈꯪꯂꯤ꯫ ꯑꯗꯨ ꯑꯣꯏꯔꯒꯁꯨ ꯅꯧꯅ ꯀꯅꯥꯒꯨꯝꯕ ꯃꯁꯖꯤꯗꯇ ꯆꯪꯗꯕ, ꯅꯃꯥꯖ ꯁꯣꯟꯗꯕ ꯀꯌꯥ ꯑꯃ ꯑꯩꯈꯣꯏꯅ ꯌꯥꯎꯔꯤ ꯍꯥꯏꯕꯁꯤ ꯑꯩꯈꯣꯏꯅ ꯈꯪꯉꯤ꯫ ꯀꯨꯔꯕꯥꯅꯤꯗꯤ ꯇꯧꯕ ꯅꯃꯥꯖꯁꯤꯅ ꯐꯔꯖꯅꯤ, ꯑꯗꯨꯒ ꯀꯨꯔꯕꯥꯅꯤꯁꯤꯅ ꯋꯥꯖꯤꯕꯅꯤ꯫ ꯀꯨꯔꯕꯥꯅꯤꯗꯤ ꯇꯧꯕ, ꯐꯔꯖ ꯅꯃꯥꯖꯗꯤ ꯊꯥꯗꯣꯛꯄ꯫ ꯑꯗꯨꯒꯨꯝꯕ ꯃꯤ ꯑꯗꯨ ꯀꯨꯔꯕꯥꯅꯤ ꯇꯧꯔꯤꯌꯦ꯫ ꯑꯗꯨ ꯃꯁꯂꯥ ꯑꯁꯤ ꯈꯪꯃꯤꯟꯅꯁꯦ ꯍꯥꯏꯕꯅꯤ꯫ ꯀꯨꯔꯕꯥꯅꯤ ꯇꯧꯔꯤꯕ ꯃꯤꯁꯤꯡ ꯑꯗꯨꯒꯤꯗꯃꯛꯇ ꯃꯁꯂꯥ ꯑꯩ ꯍꯥꯏꯖꯒꯦ, ꯂꯥꯜꯂꯒꯁꯨ ꯎꯂꯃꯥꯏ ꯀꯦꯔꯥꯝ, ꯃꯨꯐꯇꯤꯌꯥꯅꯦ ꯀꯦꯔꯥꯝ ꯀꯌꯥ ꯌꯥꯎꯔꯤ, ꯆꯨꯝꯊꯣꯛꯄꯤꯔꯛꯄ ꯌꯥꯒꯅꯤ꯫ ꯑꯩ ꯑꯌꯥꯕ ꯄꯤꯖꯔꯤ꯫ ꯅꯃꯥꯖꯗꯤ ꯐꯔꯖꯅꯤ, ꯀꯨꯔꯕꯥꯅꯤꯗꯤ ꯋꯥꯖꯤꯕꯅꯤ꯫ ꯅꯃꯥꯖꯁꯤ الفرق بين العبد والكفر ترك الصلاة. ꯒꯩꯔꯁꯤꯡꯒ ꯃꯨꯁꯜꯃꯥꯟꯁꯤꯡꯒ ꯃꯣꯃꯤꯟꯒ ꯈꯦꯠꯅꯔꯤꯕꯁꯤ ꯀꯗꯥꯏꯗꯅꯣ? ꯅꯃꯥꯖꯗꯅꯤ꯫ ꯅꯃꯥꯖ ꯁꯣꯟꯗ꯭ꯔꯗꯤ ꯈꯦꯠꯅꯕ ꯀꯔꯤꯃ ꯐꯥꯎꯕ ꯂꯩꯇ꯭ꯔꯦ꯫ ꯍꯗꯤꯁ ꯑꯃꯗ ꯂꯥꯛꯏ, ꯃꯇꯝ ꯂꯩꯇꯕꯅꯤꯅ ꯍꯗꯤꯁ ꯈꯔ ꯁꯣꯜꯂꯨꯔꯦ꯫ ꯍꯗꯤꯁ ꯑꯃꯗ ꯖꯅꯥꯕꯦ ꯑꯀꯥ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯑꯗꯨꯒꯨꯝꯂꯕ ꯅꯃꯥꯖ ꯊꯥꯗꯣꯛꯂꯕꯗꯨ जानबूझकर, متعمدا, ꯈꯪꯅ ꯈꯪꯅ ꯅꯃꯥꯖ ꯊꯥꯗꯣꯛꯑꯦ, فقد كفر, ꯃꯥꯗꯣ ꯀꯥꯐꯤꯔꯅꯤ ꯍꯥꯏꯕꯅꯤ꯫ ꯑꯗꯨꯕꯨ ꯃꯨꯐꯁꯤꯔꯁꯤꯡꯅ, ꯃꯨꯍꯗꯤꯁꯁꯤꯡꯅ ꯍꯜꯂꯤ ꯀꯔꯤꯅ? ꯀꯥꯐꯤꯔꯒ ꯅꯛꯅꯔꯦ, ꯀꯥꯐꯤꯔꯅꯦꯅ ꯍꯦꯛꯇ ꯍꯥꯏꯕꯗꯤ ꯌꯥꯗꯕꯅꯤꯅ, ꯀꯥꯐꯤꯔꯒ ꯅꯛꯅꯔꯦ ꯍꯥꯏꯅ꯫ ꯍꯥꯏꯕꯗꯤ ꯑꯗꯨꯒꯨꯝꯕ ꯃꯤꯑꯣꯏꯁꯤꯡ ꯑꯗꯨꯅ ꯀꯨꯔꯕꯥꯅꯤ ꯇꯧꯔꯤ꯫ ꯑꯩꯈꯣꯏꯁꯤꯗꯤ ꯈꯥꯁ ꯍꯥꯃꯦꯡ ꯀꯌꯥ ꯇꯧꯅꯗꯦ꯫ ꯁꯟ ꯂꯦꯝꯕꯗ ꯊꯤꯡꯗꯕꯅꯤꯅ ꯁꯟꯗ ꯍꯤꯁꯥ ꯇꯔꯦꯠ ꯌꯥꯏ ꯍꯥꯏꯅ ꯍꯤꯁꯥ ꯇꯔꯦꯠꯃꯛ ꯑꯗꯨꯃꯛ ꯇꯧꯅꯔꯤ꯫ ꯕꯤꯔꯥꯗꯥꯔꯦ ꯏꯁꯂꯥꯝ, ꯅꯃꯥꯖ ꯁꯣꯜꯂꯤꯕ, ꯑꯁꯦꯡꯕ ꯄꯩꯁꯥꯅ ꯀꯨꯔꯕꯥꯅꯤ ꯇꯧꯔꯤꯕ, ꯑꯗꯨꯒ ꯅꯃꯥꯖ ꯁꯣꯟꯗꯕ ꯃꯤ, ꯍꯔꯥꯝꯒꯤ ꯄꯩꯁꯥꯒ ꯄꯨꯜꯂꯦ ꯍꯥꯏꯔꯒ ꯁꯤꯌꯥꯔ ꯑꯃꯈꯛ ꯑꯗꯨꯒ ꯄꯨꯜꯂꯒ ꯇꯧꯔꯤꯕ ꯃꯤꯑꯣꯏꯁꯤꯡ ꯑꯗꯨ ꯆꯦꯛꯁꯤꯟꯕꯤꯌꯨ꯫ ꯍꯧꯖꯤꯛꯁꯨ ꯃꯇꯝ ꯂꯩꯔꯤ꯫ ꯁꯤꯗꯒꯤ ꯍꯟꯈ꯭ꯔꯒ ꯑꯩꯈꯣꯏ ꯀꯨꯔꯕꯥꯅꯤ ꯇꯧꯒꯗꯕꯅꯤ꯫ ꯑꯗꯨꯒꯨꯝꯂꯕ ꯍꯔꯥꯝꯒꯤ ꯄꯩꯁꯥ ꯌꯥꯎꯔꯕ ꯁꯤꯌꯥꯔ ꯑꯃꯒ ꯁꯤꯌꯥꯔ ꯇꯔꯦꯠ ꯑꯁꯤꯒꯤ ꯃꯅꯨꯡꯗ ꯂꯣꯏꯅꯃꯛ ꯁꯤꯌꯥꯔ ꯇꯔꯦꯠ ꯑꯗꯨ ꯀꯨꯔꯕꯥꯅꯤ ꯑꯣꯏꯗ꯭ꯔꯦ, ꯕꯤꯔꯥꯗꯔꯥꯅꯦ ꯏꯁꯂꯥꯝ꯫ ꯍꯥꯏꯔꯤꯕ ꯄꯩꯁꯥꯗꯨꯗꯅ ꯅꯠꯇꯦ, ꯀꯅꯥꯒꯨꯝꯕ ꯃꯤ ꯑꯃꯅ ꯁꯥ ꯆꯥꯕꯒꯤ ꯅꯤꯌꯠꯇ, ꯁꯥ ꯂꯨꯄꯥ 2000ꯒꯤ ꯂꯧꯕꯗ ꯀꯤꯂꯣ 4ꯇ 4.5ꯇ ꯐꯪꯉꯤ, ꯀꯤꯂꯣ 5ꯇ ꯐꯪꯉꯤ, ꯀꯨꯔꯕꯥꯅꯤ ꯇꯧꯔꯦ ꯍꯥꯏꯔꯒ ꯑꯩ ꯁꯥꯁꯤ ꯐꯧꯗꯣꯛꯂꯦ ꯍꯥꯏꯔꯒ ꯆꯥꯔꯒꯦ ꯍꯥꯏꯕ ꯋꯥꯈꯜꯂꯣꯟꯗ, ꯍꯥꯏꯕꯗꯤ ꯁꯥ ꯆꯥꯕꯒꯤ ꯅꯤꯌꯠꯇ ꯀꯨꯔꯕꯥꯅꯤ ꯇꯧꯔꯦ, ꯇꯔꯦꯠ ꯑꯁꯤꯒꯤ ꯃꯅꯨꯡꯗ ꯑꯃꯅ ꯌꯥꯎꯔꯝꯂꯦ꯫ ꯑꯗꯨ ꯑꯣꯏꯔꯕꯗꯤ ꯑꯁꯦꯡꯕ ꯅꯤꯌꯠ ꯆꯨꯝꯅ ꯑꯜꯂꯥꯍꯒꯤꯗꯃꯛꯇ ꯇꯧꯔꯤꯕꯗꯣ ꯑꯗꯨꯁꯨ ꯀꯨꯔꯕꯥꯅꯤ ꯑꯣꯏꯗ꯭ꯔꯦ, ꯌꯥꯝꯅ ꯃꯥꯡꯈꯤꯕ ꯃꯇꯝꯗ, ꯕꯤꯔꯥꯗꯔꯥꯅꯦ ꯏꯁꯂꯥꯝ꯫ ꯆꯦꯛꯁꯤꯟꯁꯤ, ꯃꯇꯝ ꯂꯩꯔꯤ꯫ ꯍꯧꯖꯤꯛꯁꯨ ꯀꯅꯥꯒꯨꯝꯕ ꯑꯃꯅ ꯑꯩ ꯀꯔꯣꯔꯄꯇꯤꯅꯤ, ꯑꯩ ꯂꯥꯈꯄꯇꯤꯅꯤ, ꯅꯠꯇ꯭ꯔꯒ ꯑꯩ ꯂꯩꯀꯥꯏ ꯑꯁꯤꯗ ꯃꯃꯤꯡ ꯆꯠꯄꯅꯤ, ꯑꯩꯅ ꯀꯨꯔꯕꯥꯅꯤ ꯇꯧꯗꯕ ꯇꯥꯔꯒꯗꯤ ꯂꯩꯀꯥꯏ ꯑꯁꯤꯅ, ꯃꯍꯂꯥ ꯑꯁꯤꯅ, ꯈꯨꯡꯒꯪ ꯑꯁꯤꯅ ꯑꯩ ꯑꯁꯤ ꯀꯔꯤ ꯍꯥꯏꯅꯈꯤꯒꯅꯤ? ꯑꯗꯨꯅ ꯑꯩ ꯀꯨꯔꯕꯥꯅꯤ ꯇꯧꯗꯕ ꯌꯥꯗꯦ, ꯃꯤꯌꯥꯝ ꯎꯠꯅꯅꯕ ꯍꯥꯏꯅ ꯀꯨꯔꯕꯥꯅꯤ ꯇꯧꯔꯦ ꯕꯤꯔꯥꯗꯔꯥꯟ ꯏꯁꯂꯥꯝ꯫ ꯍꯥꯏꯔꯤꯕ ꯑꯗꯨ ꯑꯣꯏꯕ ꯇꯥꯔꯒꯁꯨ ꯃꯈꯣꯏ ꯇꯔꯦꯠꯃꯛ ꯑꯗꯣ, ꯂꯦꯝꯍꯧꯔꯤꯕ ꯇꯔꯨꯛ ꯑꯗꯣ, ꯑꯗꯨꯒꯤꯁꯨ ꯄꯨꯟꯅ ꯑꯗꯨꯃꯛ ꯀꯨꯔꯕꯥꯅꯤ ꯑꯗꯨ ꯑꯣꯏꯗ꯭ꯔꯦ꯫ ꯑꯗꯨꯅ ꯑꯩꯅ ꯈꯪꯖꯅꯤꯡꯉꯤꯕ ꯋꯥꯐꯝꯗꯤ, ꯑꯩꯈꯣꯏ ꯁꯤꯗꯒꯤ ꯍꯟꯈ꯭ꯔꯒ ꯖꯤꯕꯥ ꯇꯧꯔꯒꯗꯤ, ꯀꯨꯔꯕꯥꯅꯤ ꯇꯧꯔꯒꯅꯤ꯫ ꯑꯗꯨ ꯀꯨꯔꯕꯥꯅꯤ ꯇꯧꯕ ꯃꯇꯝ ꯑꯁꯤꯗ ꯍꯥꯏꯔꯤꯕꯁꯦ ꯀꯅꯥꯒꯨꯝꯕꯅ ꯌꯥꯎꯔꯒꯗꯤ ꯃꯥꯕꯨ ꯇꯣꯛꯍꯟꯕꯤꯍꯧ, ꯇꯣꯛꯍꯜꯂꯦ ꯍꯥꯏꯔꯒ ꯅꯦꯠ ꯁꯦꯡꯅ ꯅꯦꯠꯁꯤꯡ ꯑꯗꯨ ꯍꯪꯅꯔꯦ ꯍꯥꯏꯔꯒ ꯑꯩꯅ ꯉꯁꯥꯏ ꯁꯣꯟꯈ꯭ꯔꯦ, "ꯐꯁꯜꯂꯤ ꯔꯕꯤꯀ ꯋꯥꯟꯍꯔ"꯫ ꯀꯨꯔꯕꯥꯅꯤ ꯍꯥꯏꯕꯁꯦ ꯑꯩꯈꯣꯏꯒꯤ ꯁꯥ ꯆꯥꯕ ꯍꯥꯏꯅꯕ ꯂꯩ꯫ ꯑꯋꯥꯝ ꯎꯟꯅꯥꯁꯅ ꯑꯩꯈꯣꯏꯒꯤ ꯅꯤꯝꯂꯥꯏ ꯈꯇ꯭ꯔꯩ ꯏꯃꯥꯝ ꯎꯂꯃꯥꯁꯤꯡꯅ ꯍꯥꯏꯅꯕ ꯂꯩ꯫ ꯀꯔꯤ ꯍꯥꯏꯅ? ꯀꯨꯔꯕꯥꯅꯤ ꯑꯁꯦ ꯏ ꯇꯥꯈ꯭ꯔꯗꯤ ꯂꯣꯏꯔꯦ꯫ ꯀꯗꯥꯏꯗ ꯍꯥꯏꯔꯤꯕꯅꯣ? ꯁꯩꯇꯥꯟ, ꯏ ꯇꯥꯍꯟꯕ ꯃꯛꯁꯠꯂꯣ ꯀꯨꯔꯕꯥꯅꯤꯗꯣ? ꯑꯩꯈꯣꯏꯅ ꯇꯠ ꯇꯠꯇꯅ ꯁꯣꯜꯂꯤꯕ, "ꯐꯁꯜꯂꯤ ꯔꯕꯤꯀ ꯋꯥꯟꯍꯔ"꯫ ꯀꯔꯤ ꯑꯌꯥꯅꯣ ꯁꯤꯗ? ꯀꯔꯤ ꯑꯌꯥꯅꯣ ꯁꯤꯗ? ꯀꯔꯤꯅꯣ? ꯇꯐꯁꯤꯔꯗ ꯀꯔꯤ ꯏꯔꯤꯕꯅꯣ? ꯅꯃꯥꯖ ꯁꯣꯜꯂꯤꯕꯁꯤ ꯎꯍꯟꯅꯅꯕ ꯁꯣꯜꯂꯤꯕ꯭ꯔꯣ? ꯍꯥ? ꯑꯜꯂꯥꯍꯕꯨ ꯀꯤꯕꯗꯒꯤ ꯔꯣꯖꯥ ꯌꯦꯜꯂꯤꯕꯁꯤ ꯎꯍꯟꯅꯅꯕ ꯌꯦꯜꯂꯤꯕ꯭ꯔꯣ? ꯖꯩꯁꯦ ꯅꯃꯥꯖ ꯁꯣꯜꯂꯤꯕ, ꯔꯣꯖꯥ ꯍꯦꯜꯂꯤꯕ, ꯑꯜꯂꯥꯍꯒꯤꯗꯃꯛꯇ, ꯑꯜꯂꯥꯍꯕꯨ ꯀꯤꯕꯗꯒꯤ, ꯑꯗꯨ ꯑꯩ ꯉꯁꯥꯏ ꯍꯥꯏꯈꯤ, ꯑꯜꯂꯥꯍꯒꯤ ꯍꯨꯀꯨꯝ ꯑꯗꯨ ꯏꯟꯅꯅꯉꯥꯏꯒꯤꯗꯃꯛꯇ, ꯑꯜꯂꯥꯍꯒ ꯅꯛꯅꯅꯉꯥꯏꯒꯤꯗꯃꯛꯇꯅꯤ ꯍꯥꯏꯕ ꯋꯥꯈꯜ ꯑꯁꯤꯗ ꯀꯨꯔꯕꯥꯅꯤ ꯇꯧꯕ꯫ ꯅꯤꯝꯂꯥꯏ ꯈꯇ꯭ꯔꯩ ꯏꯃꯥꯝ ꯎꯂꯃꯥꯁꯤꯡꯅ ꯍꯥꯏꯅꯕ ꯂꯩ꯫ ꯀꯔꯤꯅꯣ? "ꯂꯟ ꯌꯅꯥꯂ ꯜꯂꯥꯍ ꯂꯨꯍꯨꯃꯨꯍꯥ ꯋꯥꯂꯥ ꯗꯤꯃꯥꯎꯍꯥ"꯫ ꯀꯨꯔꯥꯟꯒꯤ ꯑꯔꯊꯗꯤ ꯈꯪꯗꯦ, ꯅꯍꯨꯁꯨ ꯈꯪꯗꯦ, ꯁꯔꯐꯁꯨ ꯈꯪꯗꯦ, ꯇꯔꯖꯃꯥꯁꯨ ꯈꯪꯗꯦ, ꯍꯜꯂꯤ ꯇꯥꯁꯤꯟꯅꯗꯦ, ꯎꯂꯃꯥꯁꯤꯡꯅ ꯎꯁꯤꯟꯅꯗꯦ ꯍꯥꯏꯔꯨꯔꯦ꯫ ꯑꯜꯂꯥꯍꯒꯤ ꯃꯅꯥꯛꯇ ꯌꯧꯗꯦ, ꯄꯥꯝꯗꯦ, ꯑꯜꯂꯥꯍꯅ ꯄꯥꯝꯃꯤꯁꯤ ꯈꯛꯇꯅꯤ꯫ ꯁꯩꯇꯥꯟ ꯃꯔꯗꯨꯗ꯫ ꯇꯥꯔꯤꯕ ꯃꯤꯁꯨ ꯒꯨꯅꯥꯍꯒꯥꯔꯅꯤ, ꯍꯥꯏꯔꯤꯕ ꯃꯤ ꯀꯔꯝꯕ ꯃꯤ ꯑꯣꯏꯒꯦꯔꯥ, ꯃꯨꯐꯇꯤ ꯑꯣꯏꯒꯦꯔꯥ, ꯃꯨꯐꯁꯔꯤ ꯑꯣꯏꯒꯦꯔꯥ, ꯂꯩꯔꯒ ꯂꯥꯎ꯫ ꯍꯥꯏꯕꯗꯤ ꯌꯍꯧꯗꯦ ꯑꯜꯂꯥꯍꯒꯤꯗꯃꯛꯇ ꯂꯍꯨꯃꯨꯍꯥ ꯍꯥꯏꯔꯤꯕ ꯑꯗꯨꯒꯤ ꯁꯥꯗꯨ, ꯋꯥꯂꯥ ꯗꯤꯃꯥꯎꯍꯥ, ꯅꯍꯥꯛꯀꯤ ꯃꯥꯒꯤ ꯏ ꯑꯗꯨ꯫ ꯍꯥꯏꯕꯗꯤ ꯁꯥꯗꯨꯁꯨ ꯗꯔꯀꯥꯔ ꯅꯠꯇꯦ, ꯏꯗꯨꯁꯨ ꯗꯔꯀꯥꯔ ꯅꯠꯇꯦ꯫ ꯑꯜꯂꯥꯍꯒꯤ ꯅꯥꯛꯇ ꯃꯌꯧꯗꯦ, ꯌꯧꯔꯤꯕ ꯑꯜꯂꯥꯍꯅ ꯄꯥꯝꯃꯤꯕꯗꯤ ꯀꯔꯤꯅꯣ? ꯃꯥꯒꯤ ꯋꯥꯈꯜꯂꯣꯟ, ꯅꯤꯌꯠ ꯑꯗꯨ ꯈꯛꯇꯅꯤ, ꯇꯛꯋꯥ ꯑꯗꯨ ꯈꯛꯇꯅꯤ, ꯑꯜꯂꯥꯍꯒꯤ ꯃꯅꯥꯛꯇ ꯑꯜꯂꯥꯍꯅ ꯌꯦꯡꯉꯤꯕꯗꯤ ꯑꯗꯨ ꯈꯛꯇꯅꯤ꯫ ꯑꯗꯨꯗ ꯍꯥꯏꯅꯩ, ꯍꯧꯖꯤꯛꯇꯤ ꯎꯃꯤ ꯂꯩꯇ꯭ꯔꯦ, ꯁꯨꯅꯥ ꯃꯨꯐꯇꯤ ꯂꯣꯏꯅ ꯑꯣꯏꯈ꯭ꯔꯦ, ꯏꯗꯨ ꯇꯥꯈ꯭ꯔꯗꯤ ꯂꯣꯏꯔꯦ꯫ ꯕꯦꯔꯥꯗꯔꯥꯟ ꯏꯁꯂꯥꯝ, ꯑꯗꯨꯅ ꯍꯥꯏꯔꯤꯕ ꯋꯥꯈꯜꯂꯣꯟ ꯑꯗꯨ ꯑꯍꯥꯟꯕꯗ ꯑꯩꯈꯣꯏ ꯆꯦꯛꯁꯤꯟꯁꯤ꯫ ꯑꯜꯂꯥꯍꯅ ꯌꯥꯕꯤꯗꯅꯕ ꯖꯩꯁꯦ ꯅꯃꯥꯖ ꯁꯣꯜꯂꯤꯕ ꯑꯁꯨꯃꯥꯏꯅ, ꯔꯣꯖꯥ ꯍꯦꯜꯂꯤꯕ ꯑꯁꯨꯃꯥꯏꯅ, ꯑꯜꯂꯥꯍꯒꯤ ꯍꯨꯀꯨꯝꯅꯤ, ꯑꯩꯈꯣꯏꯒꯤ ꯃꯊꯛꯇ ꯋꯥꯖꯤꯕꯅꯤ꯫ ꯍꯖꯔꯠ ꯏꯕ꯭ꯔꯥꯍꯤꯝꯅ ꯖꯩꯁꯦ ꯃꯆꯥꯕꯨ ꯂꯦꯜꯂꯝꯕ ꯑꯗꯨꯃꯥꯏꯅ ꯑꯜꯂꯥꯍꯅ ꯌꯥꯕꯤꯅꯉꯥꯏꯒꯤꯗꯃꯛ ꯃꯗꯨꯅ ꯋꯥꯈꯜ ꯊꯝꯂꯦ ꯍꯥꯏꯔꯒ ꯑꯩꯈꯣꯏ ꯀꯨꯔꯕꯥꯅꯤ ꯇꯧꯁꯤ꯫ ꯃꯁꯂꯥ ꯃꯇꯝ ꯌꯥꯝꯅ ꯂꯩꯇ꯭ꯔꯦ꯫ ꯑꯩ ꯈꯖꯤꯛꯇꯪ ꯑꯃꯒ ꯃꯁꯂꯥ ꯍꯥꯏꯔꯒꯦ꯫ ꯍꯥꯏꯅꯕ ꯂꯩ, ꯑꯋꯥꯝ ꯅꯥꯁꯅ ꯀꯔꯤꯅ, ꯑꯩꯒꯤ ꯀꯨꯔꯕꯥꯅꯤ ꯇꯧꯔꯦ, ꯑꯗꯨꯗꯤ ꯀꯨꯔꯕꯥꯅꯤ ꯇꯧꯔꯤꯕ ꯃꯤꯒꯤ ꯑꯗꯨꯗ ꯑꯩꯒꯤ ꯁꯥꯁꯤ ꯄꯤꯕ ꯌꯥꯗꯦ꯫ ꯀꯅꯥꯅ ꯍꯥꯏꯔꯤꯕꯅꯣ? ꯑꯗꯨꯅ ꯄꯤꯕ ꯌꯥꯗꯦ, ꯀꯨꯔꯕꯥꯅꯤ ꯇꯧꯕ ꯃꯤꯗ ꯁꯥ ꯄꯤꯕ ꯌꯥꯗꯦ ꯍꯥꯏꯔꯤꯕꯁꯤꯅ ꯏꯇꯠ ꯇꯠꯇꯅ ꯎꯂꯃꯥꯁꯤꯡꯅ ꯍꯥꯏꯗꯨꯅ ꯂꯥꯛꯂꯦ꯫ ꯀꯔꯤ ꯍꯥꯏꯅ? ꯁꯔꯨꯛ ꯑꯍꯨꯝ ꯊꯣꯛꯅ ꯌꯦꯟꯊꯣꯛꯎ, ꯁꯔꯨꯛ ꯑꯃꯅ ꯐꯨꯀꯔꯥ ꯃꯁꯥꯀꯤꯟꯁꯤꯡꯗ ꯄꯤꯌꯨ, ꯁꯔꯨꯛ ꯑꯃꯅ ꯃꯔꯨꯞ ꯃꯄꯥꯡ ꯃꯔꯤ ꯃꯇꯥꯁꯤꯡꯗ ꯄꯤꯌꯨ, ꯁꯔꯨꯛ ꯑꯃꯅ ꯏꯃꯨꯡ ꯃꯅꯨꯡꯁꯤꯡꯗ ꯄꯤꯌꯨ꯫ ꯀꯔꯤꯒꯨꯝꯕ ꯀꯣꯟꯅꯗ꯭ꯔꯦ, ꯑꯄꯤꯛꯄ ꯍꯥꯃꯦꯡ ꯑꯣꯏꯔꯦ, ꯏꯃꯨꯡ ꯆꯥꯕꯗ ꯀꯣꯟꯅꯔꯣꯏ, ꯄꯨꯂꯞ ꯆꯥꯊꯣꯛꯑꯣ, ꯀꯩꯁꯨ ꯀꯥꯏꯗꯦ꯫ ꯆꯥꯕꯒꯤ ꯅꯦꯀꯤ ꯇꯧ꯫ ꯁꯤꯗ ꯍꯗꯤꯁ ꯁꯣꯜꯂꯔꯣꯏꯒꯦ ꯃꯇꯝꯗ ꯖꯅꯥꯕꯦ ꯑꯀꯥ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯀꯨꯔꯕꯥꯅꯤ ꯇꯧꯕꯒꯤ ꯋꯁꯤꯌꯠ ꯂꯩꯔꯦ, ꯃꯥꯅ ꯇꯧꯕꯒꯤ ꯃꯊꯧꯅꯥ ꯂꯩꯔꯦ, ꯃꯄꯥꯡꯒꯜ ꯂꯩꯔꯦ, ꯑꯗꯨꯕꯨ ꯀꯨꯔꯕꯥꯅꯤ ꯇꯧꯗ꯭ꯔꯦ꯫ ꯑꯗꯨ ꯑꯣꯏꯕ ꯇꯥꯔꯒꯗꯤ ꯏꯗꯤꯒꯥꯗ ꯂꯥꯛꯀꯅꯨ, ꯅꯃꯥꯖ ꯏꯗ ꯌꯥꯎꯒꯅꯨ ꯍꯥꯏꯌꯦ꯫ ꯀꯔꯤꯒꯤꯅꯣ ꯁꯤꯅ ꯂꯧꯗ꯭ꯔꯤ ꯍꯗꯤꯁꯁꯤꯒꯤ ꯃꯇꯝ? ꯃꯁꯤꯗ ꯒꯦꯁꯁꯤꯒꯤ ꯃꯇꯝ ꯏꯗꯤꯒꯥꯗ ꯂꯥꯛꯄ꯭ꯔꯣ? ꯅꯃꯥꯖ ꯁꯣꯟꯕ ꯑꯃꯠꯇ ꯌꯥꯎꯗꯕ꯭ꯔꯣ? ꯃꯥꯅꯣ? ꯃꯄꯥꯡꯒꯜ ꯃꯊꯧꯅꯥ ꯂꯩꯅ ꯂꯩꯅ ꯀꯨꯔꯕꯥꯅꯤ ꯇꯧꯗ꯭ꯔꯕꯗꯤ ꯏꯗꯤꯒꯥꯗ ꯂꯥꯛꯀꯅꯨ ꯍꯥꯏꯔꯤꯁꯤ ꯃꯔꯝ ꯑꯁꯤꯅꯅꯤ꯫